ꯍꯣꯏ ꯃꯌꯥꯝ ꯉꯁꯤꯗꯤ ꯏꯅꯥꯎ ꯑꯃꯅ ꯃꯤꯃꯤ ꯁꯤꯡꯖꯨ ꯆꯥꯕꯤꯔꯛꯑꯣ ꯍꯥꯏꯕꯗꯣ ꯑꯩꯅ ꯃꯤꯃꯤ ꯁꯤꯡꯖꯨ ꯈꯛꯇꯪ ꯀꯩꯅꯣ ꯇꯧꯕ ꯅꯨꯡꯉꯥꯏꯇꯗꯅ ꯃꯅꯥ ꯃꯁꯤꯡ ꯀꯩꯌꯣ ꯕꯣꯔꯥ ꯑꯃ ꯍꯧꯖꯔꯦ ꯕꯣꯔꯥꯒꯁꯦ ꯑꯃꯨꯛ ꯄꯥꯛꯑꯦ ꯌꯥꯝꯅ ꯑꯗꯣ ꯁꯤ ꯀꯩꯅꯣꯁꯤꯅ ꯉꯥꯄꯨ ꯃꯀꯛ ꯍꯥꯏꯅ ꯇꯥꯏꯅꯦ ꯑꯩꯈꯣꯏꯗꯗꯤ ꯑꯗꯨꯁꯨ ꯍꯧꯔꯦ ꯑꯗꯨꯒ ꯀꯣꯟꯅꯕ ꯂꯦꯇꯤꯁ ꯀꯩꯀꯩ ꯏꯀꯥꯏꯊꯕꯤ ꯈꯥꯃꯦꯟ ꯑꯈꯥꯕꯤ ꯀꯩꯅꯣ ꯅꯥꯀꯨꯞꯄꯤ ꯍꯋꯥꯏ ꯑꯁꯥꯡꯕꯤ ꯈꯔ ꯌꯥꯝ ꯍꯥꯞꯇ꯭ꯔꯦ ꯑꯩꯅ ꯈꯔ ꯀꯩꯅꯣꯒ ꯀꯣꯂꯝꯅꯤꯒ ꯃꯌꯥꯝ ꯆꯥꯕ ꯍꯧꯖꯔꯒꯦ ꯁꯤꯅ ꯒ꯭ꯔꯤꯟ ꯇꯤ ꯆꯥ ꯑꯃ ꯂꯣꯜꯂꯦ ꯒ꯭ꯔꯤꯟ ꯇꯤꯗ ꯍꯥꯎꯋꯦ ꯆꯥꯃꯜꯂꯦ ꯍꯋꯥꯏ ꯑꯁꯥꯡꯕꯤꯒ ꯍꯥꯞꯆꯟꯒꯦ ꯃꯔꯛꯇ ꯏꯀꯥꯏꯊꯕꯤꯒꯁꯦ ꯎꯃꯣꯔꯣꯛꯁꯦ ꯑꯩꯅ ꯁꯥꯅꯤꯅ ꯈꯥꯏꯗꯣꯛꯑꯔꯣꯏ ꯍꯣꯏ
mahau thok ke sim sa ji inga le ada mua cái ada so pun kita orang saja
ꯃꯌꯥꯝꯅ ꯅꯨꯡꯁꯤꯕꯤꯗꯨꯅ ꯂꯥꯏꯛ ꯁꯕꯁꯀ꯭ꯔꯥꯏꯕ ꯁꯤꯌꯥꯔꯗꯨ ꯇꯧꯕ ꯀꯥꯎꯕꯤꯔꯝꯒꯅꯨ ꯕꯥꯏ ꯕꯥꯏ